ꯆꯥꯛꯀꯧꯕ ꯂꯥꯛꯄꯗꯤ ꯀꯩ ꯅꯨꯡꯉꯥꯏꯕ꯭ꯔꯣ, ꯏꯃꯥ? ꯆꯥꯛꯀꯧꯕ ꯂꯥꯛꯄꯕꯨꯗꯤ ꯅꯨꯡꯉꯥꯏꯇꯗꯤ ꯀꯩꯅꯣ, ꯏꯆꯥꯈꯩ ꯂꯥꯛꯄꯕꯨ꯫ ꯑꯗꯨ ꯀꯦꯟꯗꯜ ꯑꯃ ꯄꯤꯔꯛꯑꯣ꯫ ꯂꯥꯏꯒꯤ ꯀꯠꯂꯨꯈꯤꯒꯦ꯫ ꯑꯩꯅ ꯐꯥꯔꯁ ꯇꯥꯅ ꯂꯥꯛꯑꯦ꯫ ꯀꯩꯗꯧꯕ ꯀꯠꯂꯨꯈꯤꯒꯦ꯫ ꯂꯥꯛꯑꯣ, ꯁꯦꯅꯥ꯫ ꯀꯠꯂꯣ, ꯀꯠꯂꯣ꯫ ꯑꯩꯒꯤ ꯇꯨꯁꯟꯅꯤꯀꯣ ꯗꯣꯂꯥꯏ ꯀꯥꯕꯗ꯫ ꯌꯨꯝ ꯑꯊꯤꯕꯁꯦ ꯎꯍꯟꯗꯣꯏꯅꯤꯅꯦ꯫ ꯑꯩ ꯁꯤꯅꯕꯨ ꯍꯦꯟꯅ ꯏꯀꯥꯏꯖꯩ꯫ ꯁꯤ ꯈꯛꯇꯗꯤ ꯌꯥꯔꯣꯏ ꯀꯩꯅꯣ꯫ ꯊꯣꯏ! ꯁꯣꯝꯗ ꯆꯥꯛ ꯏꯟꯖꯥꯡ ꯂꯣꯏ ꯏꯪꯉꯦꯅꯦ ꯇꯧꯔꯤꯁꯤꯕꯣ꯫ ꯑꯩꯈꯣꯏ ꯅꯤꯉꯣꯜ ꯑꯍꯟ ꯂꯥꯛꯑꯦ꯫ ꯅꯤꯉꯣꯜ ꯑꯍꯟ ꯂꯥꯛꯑꯦ꯫ ꯆꯥꯛ ꯏꯟꯖꯥꯡ ꯊꯣꯡꯖꯜꯂꯨꯁꯦ꯫ ꯑꯁꯣꯝꯗ꯫ ꯌꯥꯎꯔꯤ, ꯌꯦꯟ ꯆꯥꯗꯕ ꯌꯥꯎꯔꯦ, ꯑꯗꯒꯤ ꯆꯝꯐꯨꯠ ꯆꯥꯗꯕ꯫ ꯈꯪꯗꯦ꯫ ꯒ꯭ꯌꯥꯟ ꯇꯥꯗ꯭ꯔꯦꯕ, ꯑꯩꯈꯣꯏ ꯍꯥꯞꯐꯝ ꯈꯪꯗ꯭ꯔꯦꯕ꯫ ꯆꯥꯛ ꯆꯥꯗꯕꯁꯨ ꯌꯥꯎꯔꯝꯗꯣꯏꯅꯤ꯫ ꯁꯤꯗꯒꯤ ꯍꯦꯟꯅ ꯆꯥꯎꯅ ꯆꯥꯎꯅ ꯀꯠꯄ ꯉꯝꯕ ꯑꯣꯏꯖꯩꯀꯣ꯫ ꯑꯗꯨꯃꯥꯏꯅ ꯑꯗꯨ ꯍꯥꯏ ꯃꯌꯥꯝ, ꯉꯁꯤꯁꯦ ꯅꯤꯉꯣꯜ ꯆꯥꯛꯀꯧꯕꯅꯦ꯫ ꯑꯗꯣ ꯅꯤꯉꯣꯜ ꯆꯥꯛꯀꯧꯕ ꯆꯠꯅꯕ ꯑꯩꯁꯦ ꯂꯣꯏꯁꯟꯕ ꯂꯣꯏꯔꯦ, ꯂꯣꯏ ꯂꯣꯏꯔꯦ, ꯊꯣꯛꯀꯗꯧꯔꯦ꯫ ꯑꯗꯨꯅ ꯂꯝꯗꯝ ꯑꯁꯤꯗ ꯂꯩꯔꯤꯕ ꯅꯤꯉꯣꯜ ꯑꯣꯏꯕꯤ ꯈꯨꯗꯤꯡꯃꯛ ꯍꯦꯄꯤ ꯅꯤꯉꯣꯜ ꯆꯥꯛꯀꯧꯕ꯫ ꯑꯗꯨꯅ ꯑꯩꯒꯤꯁꯨ ꯅꯤꯉꯣꯜ ꯆꯥꯛꯀꯧꯕꯒꯤ ꯃꯦꯃꯣꯔꯤ ꯑꯣꯏꯅꯕ ꯏꯃꯨꯡ ꯃꯅꯨꯡ, ꯏꯅꯦ ꯏꯟꯗꯣꯟ, ꯏꯕꯨꯡ ꯏꯄ꯭ꯋꯥ ꯃꯌꯥꯝꯒ ꯆꯥꯛ ꯆꯔꯥ ꯑꯃ ꯆꯥꯃꯤꯟꯅꯔꯛꯄ ꯑꯗꯨꯒꯤ ꯃꯦꯃꯣꯔꯤ ꯑꯣꯏꯅꯕ ꯑꯩꯁꯨ ꯚꯤꯗꯤꯑꯣ ꯈꯔ ꯅꯝꯖꯔꯛꯀꯦꯀꯣ꯫ ꯑꯗꯨꯅ ꯃꯌꯥꯝ ꯌꯦꯡꯃꯤꯟꯅꯔꯁꯦ ꯃꯈꯥ ꯇꯥꯅ꯫ ꯑꯩꯗꯤ ꯕꯤꯠ ꯂꯩꯇꯦ꯫ ꯑꯩ ꯍꯧꯖꯤꯛ ꯌꯧꯁꯜꯂꯛꯑꯦ꯫ ꯁ꯭ꯋꯥꯏꯗꯅ ꯂꯥꯏꯠꯁꯦ ꯑꯃꯠꯇ ꯌꯥꯗꯦ ꯁꯤ ꯌꯨꯝꯁꯦ꯫ ꯊꯣꯏꯅ, ꯑꯩꯈꯣꯏꯒꯤ ꯏꯃꯥꯁꯤ ꯂꯩꯔꯦ꯫ ꯐꯅꯦꯛ ꯑꯝꯇ ꯁꯦꯠꯈꯤꯒꯦꯍꯦ꯫ ꯐꯅꯦꯛ ꯑꯃꯣꯠꯄꯁꯤꯒ꯫ ꯑꯦꯛꯇꯤꯚꯥꯗ ꯂꯥꯛꯄ ꯍꯧꯅꯗꯦ ꯏꯕꯦꯝ, ꯁꯝꯒ ꯄꯨꯡꯆꯥꯏ꯫ ꯃꯤꯗꯤ ꯂꯩꯖ ꯂꯩꯖꯕ ꯀꯥꯔ ꯋꯥꯏꯗꯅ ꯈꯣꯠꯇꯅ꯫ ꯀꯩꯅꯣ ꯅꯪ ꯀꯣꯏꯆꯦ? ꯏꯆꯦ! ꯑꯉꯧꯕꯒꯨꯝꯕ ꯂꯤꯠꯂ ꯆꯥꯟꯅꯒꯗꯕꯅꯤ꯫ ꯑꯩꯗꯤ ꯃꯣꯏ ꯉꯥꯏꯔ ꯀꯛꯀꯅꯤ, ꯃꯣꯏ ꯉꯥꯏꯔ ꯑꯗꯨꯝ ꯀꯛꯂꯒꯦꯀꯣ꯫ ꯀꯛꯂꯣ, ꯀꯛꯂꯣ, ꯌꯥꯏ꯫ ꯂꯐꯣꯏꯁꯦ ꯆꯪꯉꯤ ꯁꯥꯡꯉꯦ꯫ ꯆꯦꯡ ꯄꯨꯔꯛꯄ꯭ꯔꯣ ꯅꯪꯅ? ꯍꯥ? ꯆꯦꯡ꯫ ꯆꯦꯡꯗꯤ ꯆꯦꯡꯕꯨꯗ ꯍꯥꯞꯄꯣ ꯍꯥꯏꯅꯅꯦ꯫ ꯁꯦꯝ ꯑꯍꯨꯝꯗ ꯀꯌꯥꯅꯣ? ꯃꯣꯏ ꯉꯁꯥꯏ ꯂꯧꯊꯣꯛꯏꯗꯣ ꯀꯌꯥꯅꯣ? ꯈꯪꯗꯦ꯫ ꯑꯍꯨꯝ ꯂꯧꯊꯣꯛꯑꯝꯒꯅꯤ꯫ ꯅꯣꯏ ꯁꯔꯨꯛ ꯍꯥꯞꯄꯒꯦ꯫ ꯁꯨꯃꯥꯏꯅ ꯇꯧꯅꯤ ꯍꯧꯗꯣꯏꯅꯤꯅꯀꯣ꯫ ꯑꯩꯈꯣꯏ ꯐꯣꯟ ꯀꯣꯠꯄ ꯍꯥꯏꯗ꯭ꯔꯁꯨ ꯐꯣꯟ ꯂꯩ ꯃꯥꯟꯗꯦ, ꯄꯥꯏ ꯂꯥꯎ ꯅꯝꯖꯦꯃ꯫ ꯁꯤꯗ ꯐꯣꯟ ꯂꯩꯁꯦ ꯄꯥꯏ ꯂꯥꯎꯕ꯫ ꯌꯥꯔꯦ, ꯀꯩꯗꯧꯔꯒꯦ? ꯑꯗꯨ ꯈꯛꯇꯪ ꯀꯠꯂꯣ꯫ ꯀꯣꯝꯂꯥ ꯂꯥꯏꯅꯤꯡꯊꯧꯗꯗꯤ ꯀꯠꯂꯣ꯫ ꯀꯠꯂꯣ, ꯀꯠꯂꯣ, ꯀꯠꯂꯣ꯫ ꯑꯗꯨ ꯀꯦꯟꯗꯜ ꯑꯃ ꯄꯤꯔꯛꯑꯣ꯫ ꯂꯥꯏꯒꯤ ꯀꯠꯂꯨꯈꯤꯒꯦ꯫ ꯑꯩꯅ ꯐꯥꯔꯁ ꯇꯥꯅ ꯂꯥꯛꯑꯦ꯫ ꯂꯥꯏꯅꯤꯡꯊꯧꯗ ꯀꯠꯂꯨꯈꯤꯒꯦ꯫ ꯂꯥꯛꯑꯣ, ꯁꯦꯅꯥ꯫ ꯀꯠꯂꯣ, ꯀꯠꯂꯣ꯫ ꯑꯩꯅ ꯇꯧꯁꯟꯅꯤ ꯀꯣꯟꯗꯣ ꯂꯥꯏ ꯀꯥꯕꯗ꯫ ꯌꯨꯝ ꯑꯊꯤꯕꯁꯦ ꯎꯍꯟꯗꯣꯏꯅꯤꯅꯦ꯫ ꯑꯩ ꯁꯤꯅꯕꯨ ꯍꯦꯟꯅ ꯏꯀꯥꯏꯖꯔꯦ꯫ ꯁꯤ ꯈꯛꯇꯗꯤ ꯌꯥꯔꯣꯏ ꯀꯩꯅꯣ꯫ ꯑꯩꯕꯨ ꯃꯄꯥꯟꯗ ꯊꯤ ꯑꯝꯇ ꯐꯥꯏꯔꯨꯕ ꯌꯥꯕ꯭ꯔꯣ? ꯅꯠꯇꯦ, ꯑꯩ ꯃꯨꯊꯠꯂꯝꯕꯩ꯫ ꯒ꯭ꯌꯥꯁꯇꯨ ꯀꯩ? ꯊꯥꯗꯣꯛꯈ꯭ꯔꯣ꯫ ꯁꯤꯡꯗꯣ ꯁꯣꯝꯗ ꯏꯟꯁꯤꯜꯂꯛꯑꯣ꯫ ꯏꯟꯖꯥꯡꯗ ꯄꯥꯏꯁꯤꯜꯂꯅꯤ, ꯐꯠꯇꯕ꯫ ꯊꯣꯏ꯫ ꯁꯣꯝꯗ ꯆꯥꯛ ꯏꯟꯖꯥꯡ ꯂꯣꯏ ꯏꯪꯉꯦꯅꯦ ꯇꯧꯔꯤꯁꯤꯕꯣ꯫ ꯑꯩꯈꯣꯏ ꯅꯤꯉꯣꯜ ꯑꯍꯜ ꯂꯥꯛꯑꯦ꯫ ꯅꯤꯉꯣꯜ ꯑꯍꯜ ꯂꯥꯛꯑꯦ꯫ ꯆꯥꯛ ꯏꯟꯖꯥꯡ ꯂꯣꯏ ꯏꯪꯉ ꯂꯩꯔꯦ ꯁꯣꯝꯗ꯫ ꯅꯥꯎꯆꯥ, ꯁꯤ ꯊꯥꯡꯗꯧꯔꯣ? ꯄꯨꯟꯁꯤꯜꯂꯛꯄꯅꯤ꯫ ꯈꯔ ꯂꯩꯗꯣꯏꯔꯥ? ꯑꯩꯈꯣꯏ ꯅꯦꯕꯤꯗꯤ ꯉꯁꯥꯏ ꯆꯠꯈ꯭ꯔꯦ, ꯑꯗꯣ ꯌꯧꯔꯛꯇ꯭ꯔꯤ꯫ ꯃꯥꯏ, ꯍꯥ? ꯂꯥꯛꯑꯣ, ꯂꯥꯛꯑꯣ꯫ ꯔꯣꯁꯅꯤ, ꯂꯥꯛꯑꯣ꯫ ꯑꯁꯣꯝꯗ, ꯅꯥꯎꯆꯥ, ꯁꯤꯗ ꯅꯠꯇꯤꯌꯦ, ꯑꯁꯣꯝ ꯏꯃꯨꯡꯗ꯫ ꯅꯪ ꯆꯪꯒꯗꯣꯏ ꯅꯠꯇ꯭ꯔꯣ? ꯑꯩ ꯊꯥꯡ ꯉꯝꯃꯣꯏ, ꯑꯁꯨꯛ ꯂꯨꯝꯕꯁꯦ ꯀꯥꯏ ꯊꯥꯡꯗꯣꯏꯅꯣ? ꯚꯤꯗꯤꯑꯣ ꯇꯧꯔꯤꯕ꯭ꯔꯣ? ꯑꯩꯈꯣꯏ ꯏꯗꯨꯡꯗꯣ ꯀꯥꯏ ꯂꯩꯔꯦ? ꯏꯗꯨ! ꯑꯩꯈꯣꯏ ꯒꯣꯕꯤꯟꯗ ꯑꯃꯨꯛ ꯀꯥꯞꯍꯜꯂꯒꯦ꯫ ꯆꯥꯛꯀꯧꯕ ꯆꯥꯛ ꯆꯔꯥ ꯑꯃ ꯆꯥꯃꯤꯟꯅꯁꯦ꯫ ꯇꯞ ꯇꯥꯏ ꯄꯨ ꯂꯥꯛꯏꯁꯦ ꯀꯩꯅꯣ? ꯐꯖꯩꯌꯦ꯫ ꯐꯖꯩ꯫ ꯑꯩꯈꯣꯏ ꯆꯥꯡꯀꯨ ꯃꯥꯟꯖꯜꯂꯛꯑꯦ꯫ ꯍꯥ? ꯆꯥꯛꯀꯧꯕꯗꯗꯤ ꯈꯔ ꯄꯨꯗꯧꯅꯤ ꯏꯆꯥ꯫ ꯅꯨꯡꯇꯤꯖꯥꯏ ꯑꯩ ꯂꯥꯛꯄꯗ ꯀꯔꯤꯝ ꯄꯨꯗꯦ, ꯈꯩꯅꯤ ꯀꯧꯇꯥꯒ ꯂꯩꯔꯛꯏꯖꯥꯠꯅꯤ ꯑꯩꯗꯤ꯫ ꯑꯁ! ꯑꯗꯨꯒꯨꯝꯕ ꯅꯣꯂꯦꯖꯇꯤ ꯂꯩꯇꯦ ꯑꯩꯗꯤ꯫ ꯈꯩꯅꯤ ꯂꯩꯔꯦ ꯍꯥꯏꯁꯦ꯫ ꯑꯟꯇꯤ, ꯀꯩꯅꯣ ꯃꯁꯥ ꯉꯥꯛ ꯇꯧꯔꯤꯁꯤꯅ ꯀꯩꯅꯣ ꯏꯁꯄꯤꯁꯦꯜꯂꯣ? ꯁꯤꯅ ꯁꯕꯥꯒꯤꯅꯤ, ꯁꯕꯥꯒꯤ꯫ ꯍꯟꯗꯛꯀꯤ ꯆꯥꯛꯀꯧꯕꯗꯤ ꯃꯑꯣꯡ ꯑꯃꯅꯤꯍꯦ꯫ ꯇꯥꯇꯣꯟ, ꯑꯩꯗꯤ ꯄꯣꯠꯁꯦ ꯌꯥꯝꯃꯤ, ꯅꯪꯒꯤ ꯁꯤꯡꯖꯨꯗꯣ ꯃꯣꯔꯣꯛꯇꯣ ꯍꯥꯞꯆꯟꯕ ꯌꯥꯏꯌꯦꯅ ꯈꯜꯂꯤ꯫ ꯅꯪ ꯇꯥꯃꯣꯒ ꯀꯩꯅꯣꯒ ꯁꯤꯅ ꯁꯃꯥꯟꯗꯒ ꯃꯣꯏ ꯑꯣꯔꯗꯔ ꯂꯧꯁꯟꯕꯩ ꯐꯨꯕ꯭ꯔꯥ ꯃꯊꯪ ꯃꯊꯪ ꯌꯦꯡꯉꯛꯑꯒꯦ ꯀꯥꯏ ꯍꯥꯏꯔꯣ? ꯍꯥꯏꯗꯤ ꯑꯩꯈꯣꯏ ꯅꯨꯄꯥ ꯀꯥꯏ ꯂꯩꯍꯧꯒꯦ? ꯆꯠꯈ꯭ꯔꯦ꯫ ꯃꯥꯕꯨ ꯆꯠꯈ꯭ꯔꯗꯤ ꯌꯥꯔꯦ꯫ ꯑꯁ, ꯀꯩꯅꯣ? ꯀꯂꯔꯁꯦ ꯁꯤ ꯍꯟꯊꯕꯩꯔꯥ ꯈꯪꯗꯦ, ꯐꯖꯕ ꯋꯥꯠꯂꯤ ꯁꯤꯗꯗꯤ, ꯐꯣꯟꯗꯗꯤ꯫ ꯌꯦꯟ ꯊꯣꯡꯕ, ꯑꯗꯒꯤ ꯉꯥ ꯊꯣꯡꯕ, ꯑꯃ ꯄꯥꯏ ꯂꯥꯛꯈꯤꯗꯥꯏꯅꯦ, ꯑꯣꯔꯗꯔ꯫ ꯑꯗꯒꯤ ꯁꯤꯅ ꯃꯔꯤꯡꯈꯥ ꯀꯥꯡꯍꯧ, ꯑꯗꯒꯤ ꯁꯤꯅ ꯁꯤ ꯑꯣꯏꯅꯩꯔꯦ, ꯔꯧ ꯄꯨꯝꯇꯥꯎ꯫ ꯁꯣꯝꯗ ꯁꯤꯡꯖꯨ ꯂꯩꯔꯦ꯫ ꯑꯇꯩꯗꯤ ꯎꯇꯤ ꯊꯣꯡꯕ, ꯏꯔꯣꯝꯕ, ꯆꯝꯐꯨꯠ, ꯁꯣꯝ ꯂꯣꯏ ꯃꯈꯜ ꯂꯣꯏ ꯂꯩꯔꯦ꯫ ꯁꯤꯡꯖꯨ ꯁꯨꯔꯤꯕ ꯃꯤꯁꯦ ꯁꯤꯡꯖꯨ ꯍꯥꯎꯗꯧ ꯃꯥꯜꯂꯦ꯫ ꯉꯁꯤꯒꯤꯅꯤ꯫ ꯅꯣꯡꯃ ꯀꯥꯡꯁꯦ ꯗ꯭ꯔꯦꯁ ꯍꯥꯄꯛꯇ꯭ꯔꯤꯉꯩ꯫ ꯎꯇꯤ ꯊꯣꯡꯕ꯫ ꯁꯤꯅ ꯁꯣꯛ ꯇꯧꯅꯕ꯫ ꯑꯩ ꯌꯥꯝ ꯉꯟꯃꯟꯈ꯭ꯔ ꯃꯥꯜꯂꯦꯕꯣ ꯂꯥꯛꯏꯁꯦ꯫ ꯃꯤ ꯀꯅꯥꯝ ꯂꯥꯛꯇ꯭ꯔꯤ꯫ ꯑꯍꯤꯡꯗ ꯊꯛꯄꯒꯤ ꯃꯅꯝꯗꯨ ꯅꯝꯕꯩ ꯋꯥꯅꯤ꯫ ꯁꯤꯅ ꯁꯣꯏꯖꯤꯟ ꯏꯔꯣꯝꯕ꯫ ꯅꯩꯔꯅꯤ, ꯅꯩꯔꯅꯤ꯫ ꯆꯝꯐꯨꯠ꯫ ꯁꯤꯅ ꯁꯂꯥꯠꯀꯤ ꯕꯗꯥꯝ꯫ ꯁꯤꯅ ꯇꯣꯞ ꯇꯣꯞꯄ ꯃꯍꯥꯎ ꯑꯃꯅꯤ꯫ ꯁꯤꯁꯦ ꯍꯣꯔꯦꯟ ꯊꯥꯎꯔꯦꯛꯁꯤꯡꯁꯦ ꯃꯥ ꯂꯣꯏ ꯆꯨꯞꯁꯟꯗꯣꯏꯅꯤ, ꯌꯥꯝ ꯆꯥ ꯌꯥꯕꯅꯤ꯫ ꯎꯇꯤ ꯈꯔ ꯁꯨꯒꯥꯏꯒꯦ ꯇꯧꯅꯦ꯫ ꯁꯤꯔꯣ? ꯈꯔ ꯑꯃ ꯃꯄꯨꯝ ꯈꯔ ꯑꯃ ꯍꯥꯞꯄꯦ꯫ ꯍꯥꯞꯄꯦꯅ, ꯈꯔ ꯑꯃ ꯁꯨꯒꯥꯏꯔꯦ꯫ ꯑꯩꯗꯤ ꯑꯆꯥꯊꯥꯎ ꯅꯤꯄꯥꯟ, ꯁꯪꯒꯣꯝ ꯅꯤꯄꯥꯟ꯫ ꯑꯗꯒꯤ ꯀꯗꯥꯏꯗꯒꯤ ꯌꯥꯄꯣꯠꯇꯦ ꯑꯗꯨ꯫ ꯑꯗꯨ ꯑꯩꯗꯤ ꯂꯐꯣꯏꯗꯤ ꯂꯩꯔꯛꯇꯦ, ꯂꯐꯣꯏꯒ ꯑꯩ ꯂꯐꯣꯏꯕꯨꯗꯤ ꯁꯨꯅꯕ ꯂꯩꯔꯦ꯫ ꯂꯐꯣꯏꯗꯤ ꯂꯩꯔꯛꯇꯦ꯫ ꯑꯩꯗꯤ ꯀꯩꯅꯣ, ꯁꯤꯒꯤ ꯌꯨꯕꯤꯁꯦ ꯂꯨꯄꯥ 80 ꯄꯤꯕꯤ ꯑꯁꯤꯒꯤ ꯀꯣꯟꯗꯣꯡꯗ ꯂꯩꯔꯅꯤ꯫ ꯁꯤ ꯃꯌꯥꯝ ꯈꯥꯏꯅꯅꯕ꯫ ꯌꯥꯔꯦ, ꯑꯗꯨ ꯍꯣꯔꯦꯟ ꯆꯥꯛꯆꯥꯗ ꯑꯩꯈꯣꯏ ꯃꯌꯥꯝ ꯆꯥꯕꯒꯤ꯫ ꯑꯗꯒꯤꯗꯤꯅꯦ, ꯒꯨꯂꯥꯅꯦ, ꯂꯥꯜ ꯃꯣꯍꯣꯟ ꯑꯃꯁꯨ ꯌꯥꯎꯔꯦ꯫ ꯑꯗꯨꯗꯨꯅꯁꯨ ꯆꯥꯛꯆꯥ ꯇꯣꯛꯑ ꯆꯥꯅꯅꯕ ꯁꯤꯗ ꯈꯥꯏꯗꯣꯛꯅꯕ꯫ ꯑꯗꯨ ꯑꯇꯩ ꯑꯇꯩꯗꯤ ꯂꯣꯏ ꯂꯩꯔꯦꯕ꯫ ꯅꯪꯅ ꯃꯤ ꯇꯔꯨꯛꯇꯪ ꯅꯣꯏ ꯇꯥꯃꯣ ꯀꯃꯥꯏꯅ? ꯍꯦ, ꯑꯩꯗꯤ ꯑꯩꯈꯣꯏ ꯏꯃꯨꯡꯗꯤ ꯑꯃꯈꯛ ꯈꯜꯂ ꯂꯩꯔꯛꯄꯅꯤ ꯀꯩꯅꯣ꯫ ꯌꯥꯗꯦ, ꯑꯗꯨꯗꯤ ꯑꯩꯗꯤ ꯑꯩ ꯉꯝꯃꯣꯏ, ꯃꯥꯅ ꯕꯕꯥ ꯂꯥꯛꯑ ꯀꯩꯅꯣ ꯇꯧꯏ꯫ ꯑꯩꯈꯣꯏ ꯀꯩ ꯄꯣꯂꯤ ꯌꯥꯗꯦ ꯑꯗꯨ, ꯑꯩ ꯑꯃꯨꯛ ꯂꯩꯔꯨꯒꯤꯅꯣ ꯇꯧꯏ꯫ ꯅꯪ ꯒꯁ ꯂꯩꯔ ꯂꯥꯛꯏꯗꯣ, ꯅꯪ ꯒꯁ ꯂꯩꯗꯅ ꯒꯁ ꯍꯩꯗꯣꯛꯈ꯭ꯔꯦ꯫ ꯏꯆꯦ ꯊꯣꯏꯅ ꯍꯦꯟꯈ꯭ꯔꯦꯗ꯫ ꯀꯥꯏ ꯒꯁꯅꯣ? ꯑꯩ ꯒꯁ ꯌꯥꯎꯗꯦ꯫ ꯍꯦ, ꯍꯧꯖꯤꯛꯁꯨ ꯂꯩꯔꯤ ꯍꯥꯏꯌꯦ꯫ ꯒꯣꯕꯤꯅ꯫ ꯆꯥꯛ ꯆꯥꯗ꯭ꯔꯤ꯫ ꯆꯥꯛ ꯆꯥꯗ꯭ꯔꯤ, ꯌꯥꯏꯀꯣ, ꯌꯥꯏꯀꯣ꯫ ꯑꯗꯨꯅꯦ ꯍꯥꯏꯁꯦ, ꯑꯩꯈꯣꯏ, ꯑꯩ ꯍꯧꯖꯤꯛ ꯇꯧꯕ ꯌꯥꯅꯤ꯫ ꯑꯗꯒꯤ ꯕꯦꯝꯃ, ꯆꯧꯀ꯭ꯔꯤꯒ ꯂꯩꯕꯅꯤ ꯂꯧ꯫ ꯑꯩ ꯑꯗꯨꯝꯕ ꯑꯝꯇ ꯂꯩꯗꯦ꯫ ꯑꯩ ꯆꯍꯤ ꯈꯨꯗꯤꯡꯒꯤ ꯑꯩ ꯍꯋꯥꯏ ꯂꯩꯗꯦ꯫ ꯑꯩꯗꯤ ꯂꯩꯔꯣꯏ꯫ ꯀꯩꯗꯧꯕꯩ ꯂꯩꯗꯣꯏꯅꯣ? ꯍꯋꯥꯏꯁꯨ ꯂꯩ, ꯉꯁꯤ ꯂꯣꯏ ꯆꯥꯊꯣꯛꯀꯗ꯭ꯔꯥꯅ꯫ ꯏꯁ, ꯀꯨꯝ ꯑꯃꯒꯤ ꯑꯝꯇꯪ, ꯁꯥꯄꯣꯟꯒ ꯃꯣꯏ ꯁꯨꯡꯅꯣꯏ ꯅꯣꯏꯗꯕ꯭ꯔꯣ? ꯁꯨꯡꯂꯩ ꯂꯩꯔꯣꯏ꯫ ꯑꯁꯤꯕꯨ ꯋꯥ ꯉꯥꯡꯉꯤ꯫ ꯑꯩꯗꯤ ꯁꯥꯄꯣꯟꯁꯨ ꯂꯩꯔꯛꯏ꯫ ꯅꯠꯇꯦ, ꯃꯣꯏ ꯁꯥꯄꯣꯟ ꯅꯣꯏꯗ꯭ꯔꯦ ꯍꯥꯏꯕ꯭ꯔꯕ? ꯑꯩꯗꯤ ꯆꯍꯤ ꯈꯨꯗꯤꯡꯒꯤꯅꯦ꯫ ꯂꯩꯕꯅꯦ, ꯂꯩꯕꯅꯦ꯫ ꯃꯥꯗꯤ ꯁꯥꯄꯣꯟ ꯀꯩꯀꯥ ꯌꯥꯝ ꯇꯧꯕꯅꯦ꯫ ꯑꯩꯗꯤ ꯏꯔꯣꯝꯕ ꯆꯥꯗꯕ꯫ ꯀꯩꯅꯣ ꯕ꯭ꯂꯔ ꯆꯠꯂꯤꯁꯦ? ꯆꯝꯐꯨꯠ ꯆꯥꯗꯕ ꯌꯥꯎꯕ꯭ꯔꯣ? ꯀꯩꯅꯣꯗꯤ? ꯍꯥ? ꯆꯥꯗꯕ ꯌꯥꯎꯔꯤ, ꯌꯦꯟ ꯆꯥꯗꯕ ꯌꯥꯎꯔꯦ, ꯑꯗꯒꯤ ꯆꯝꯐꯨꯠ ꯆꯥꯗꯕ꯫ ꯈꯪꯗꯦ꯫ ꯒ꯭ꯌꯥꯟ ꯇꯥꯗ꯭ꯔꯦꯕ, ꯑꯩꯈꯣꯏ ꯍꯥꯞꯐꯝ ꯈꯪꯗ꯭ꯔꯦꯕ꯫ ꯆꯥꯛ ꯆꯥꯗꯕꯁꯨ ꯌꯥꯎꯔꯝꯗꯣꯏꯅꯤ, ꯇꯥ꯫ ꯅꯣꯏꯒꯤ ꯀꯩꯅꯣꯁꯦ ꯂꯩꯕꯥꯛꯇ ꯍꯥꯞꯈꯤꯅꯤꯀꯣ ꯁꯣꯏꯗꯅ꯫ ꯑꯩ ꯃꯄꯥ ꯈꯪ꯫ ꯐꯝꯖꯟꯕꯤꯔꯣ ꯌꯥꯔꯦ꯫ ꯑꯍꯟ ꯆꯪꯉꯣꯅꯦ, ꯑꯍꯟ ꯆꯪꯉꯣ꯫ ꯑꯍꯟ ꯂꯩ, ꯍꯥꯟꯅ ꯆꯪꯍꯜꯂꯣ꯫ ꯀꯩ ꯃꯊꯦꯜ ꯇꯧꯕꯤꯁꯤꯕꯣ? ꯏꯁꯤꯡ꯫ ꯑꯗꯨꯗꯤ ꯑꯩꯈꯣꯏ ꯇꯥꯝꯄꯨꯂꯤꯅ ꯇꯧꯈꯤꯕꯅꯤ꯫ ꯏꯁꯤꯡ꯫ ꯃꯃꯥ, ꯏꯁꯤꯡ ꯀꯅꯥ ꯄꯨꯊꯣꯛꯇꯣꯏꯅꯣ? ꯃꯝꯃꯦ꯫ ꯈꯟꯖꯟꯕꯒꯤ꯫ ꯅꯣꯏ ꯅꯆꯦꯅ꯫ ꯀꯦꯇꯂꯤꯗꯣ ꯂꯩꯍꯧꯕꯅꯦꯕ ꯁꯤꯟꯇꯦꯛꯁ ꯃꯊꯛꯇ ꯑꯗꯨꯝ, ꯑꯗꯨ ꯄꯨꯊꯣꯔꯛꯑꯣ, ꯏꯁꯤꯡ ꯀꯜꯂꯒ ꯁꯤ ꯍꯩꯔꯁꯤ꯫ ꯏꯁꯤꯡ ꯋꯥꯠꯂꯤꯀꯣ, ꯏꯁꯤꯡ ꯀꯅꯥ ꯌꯦꯡꯒꯦ? ꯂꯥꯛꯑꯣ, ꯂꯥꯛꯑꯣ, ꯂꯥꯛꯑꯣ꯫ ꯏꯕꯦꯝꯃ, ꯅꯦꯅꯦ ꯍꯣꯏꯗ ꯂꯥꯛꯑꯣ, ꯏꯃꯥ, ꯅꯦꯅꯦ ꯍꯣꯏꯗ ꯂꯥꯛꯑꯣ꯫ ꯏꯕꯨꯡꯉꯣ, ꯅꯪ ꯈꯣꯡꯒ꯭ꯔꯥꯎꯗꯣ ꯃꯣꯠꯂꯅꯤꯌꯦ꯫ ꯐꯤ ꯑꯃ ꯁꯦ, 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 ꯐꯝꯃꯨꯁꯦ꯫ ꯑꯁ, ꯋꯥ, ꯃꯥ ꯇꯧꯔꯝꯃꯤꯁꯦ ꯌꯦꯡꯉꯨꯀꯣ꯫ ꯂꯥꯛꯇ꯭ꯔꯤ ꯈ꯭ꯋꯥꯏ ꯃꯔꯨ꯫ ꯑꯝꯇ ꯀꯧꯅꯦ꯫ ꯀꯧꯋꯦ, ꯀꯧꯋꯦ꯫ ꯅꯣꯏ ꯐꯣꯟ ꯄꯥꯏꯅꯕ ꯀꯅꯥꯅꯣ ꯑꯝꯇ ꯀꯧ꯫ ꯐꯣꯟ ꯄꯥꯏꯗꯦ, ꯐꯣꯟ ꯑꯁꯦ ꯑꯅꯤꯃꯛ ꯂꯩ꯫ ꯃꯈꯣꯡꯗꯣ ꯑꯃꯨꯛꯀ ꯆꯤꯡꯊꯣꯛꯎ꯫ ꯁꯣꯝ ꯅꯥꯀꯟꯗ ꯑꯝꯇ ꯀꯔꯤꯅꯣ ꯅꯪꯅ ꯍꯥꯏ ꯋꯥꯁꯤꯕꯣ? ꯃꯥꯏꯀꯩ 360 ꯗꯤꯒ꯭ꯔꯤꯗꯅꯦ ꯌꯦꯡꯉꯨ꯫ ꯁꯦꯝꯁꯤ ꯌꯦꯜꯂꯛꯑꯣꯁꯦ꯫ ꯃꯤ ꯋꯥꯠꯂꯤꯌꯦ꯫ ꯁꯦꯝ ꯌꯦꯜꯂꯛꯑꯣ꯫ ꯊꯨꯡꯉꯝꯒꯅꯤꯌꯦ꯫ ꯀꯩꯅꯣ ꯍꯥꯏꯁꯤꯕꯣ? ꯈꯥꯡ ꯑꯝꯇ ꯄꯨꯔꯛꯑꯣ ꯏꯕꯦꯝꯃ꯫ ꯁꯪꯒꯣꯝ ꯁꯨꯗ꯭ꯔꯦꯕꯨ ꯀꯩꯅꯣ? ꯁꯨꯗꯦꯕꯨ, ꯅꯪꯒꯤ ꯁꯪꯒꯣꯝꯁꯤ ꯁꯨꯗꯦꯕꯨ ꯑꯩꯅꯔꯣ? ꯐꯥꯟ ꯑꯝꯇ ꯄꯨꯔꯛꯎꯗ꯫ ꯁꯪꯒꯣꯝ ꯅꯤꯄꯥꯟꯅꯦ꯫ ꯐꯥꯟ꯫ ꯒꯨ ꯐꯅꯥ ꯀꯩꯅꯣ ꯁꯨꯗ꯭ꯔꯕꯅꯦ, ꯍꯌꯦꯡꯅꯦꯅꯦ꯫ ꯑꯃ, ꯑꯅꯤ, ꯑꯍꯨꯝ, ꯑꯆꯥꯄꯣꯠ ꯃꯔꯤ, ꯅꯤꯄꯥꯟꯅꯦꯅ ꯂꯧꯔꯦ, ꯑꯗꯨꯒꯅꯦ ꯅꯤꯄꯥꯟ ꯁꯨꯗ꯭ꯔꯤ꯫ ꯃꯉꯥ ꯈꯛ ꯑꯣꯏ ꯂꯩꯔꯝꯃꯦ ꯍꯥꯏꯁꯦ꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯟ꯫ ꯁꯤꯁꯦ ꯑꯍꯦꯟꯕ꯫ ꯑꯍꯦꯟꯕꯅꯦ, ꯑꯍꯦꯟꯕ, ꯁꯤ ꯑꯍꯦꯟꯕꯅꯦ꯫ ꯑꯗꯨ ꯀꯅꯥ ꯋꯥꯠꯂꯤꯒꯦ ꯌꯦꯡꯉꯨ꯫ ꯉꯥꯏꯈꯣ, ꯉꯥꯏꯈꯣ꯫ ꯁꯤ ꯒꯨꯂꯥ꯫ ꯑꯗꯨ ꯑꯆꯥꯊꯥꯎ ꯌꯥꯎꯗꯦ꯫ ꯑꯗꯨꯗꯤ ꯋꯥꯔꯦ꯫ ꯑꯗꯨ ꯊꯤꯌꯨ ꯍꯥꯏꯕ ꯑꯩꯅ꯫ ꯑꯝꯇ ꯌꯦꯡꯉꯨ, ꯅꯤꯄꯥꯟ꯫ ꯑꯗꯨ ꯅꯣꯏꯁꯨ ꯌꯦꯡꯒꯦ꯫ ꯈꯥꯡ ꯂꯧꯕ ꯆꯠꯈ꯭ꯔꯦ꯫ ꯁꯤ꯫ ꯌꯥꯔꯦ, ꯌꯥꯔꯦ, ꯆꯤꯅꯤꯗꯣ ꯑꯍꯦꯟꯕꯅꯤꯗꯣ ꯑꯩꯈꯣꯏ ꯃꯥ ꯄꯨꯔꯛꯄꯗꯣ ꯑꯣꯏꯔꯝꯒꯅꯤ꯫ ꯍꯦꯟꯗꯦ꯫ ꯏꯃꯥ ꯑꯆꯧꯕ ꯑꯝꯇ ꯄꯨꯔꯛꯑꯣ꯫ ꯐꯖꯕ ꯌꯦꯡꯉꯣ꯫ ꯁꯤ ꯂꯩꯔꯦ꯫ ꯅꯤꯡꯉꯥꯏ ꯇꯧꯕꯒ ꯐꯗꯧ ꯃꯥꯜꯂꯦ꯫ ꯑꯣ꯫ ꯁꯤ ꯌꯥꯔꯦꯀꯣ? ꯋꯥ, ꯋꯥ, ꯌꯥꯝ ꯐꯖꯩ, ꯌꯥꯝ ꯐꯖꯩ꯫ ꯅꯤꯡꯉꯥꯏ ꯇꯧꯕꯒ ꯐꯗꯧ ꯃꯥꯜꯂꯦ꯫ ꯆꯠꯈ꯭ꯔꯕꯅꯤꯅꯦ꯫ ꯅꯪ ꯀꯥꯔꯇꯨꯟ ꯕꯣꯛꯁꯇꯣ ꯑꯃ ꯄꯤꯔꯛꯑꯣ꯫ ꯁꯤꯗ ꯄꯨꯂꯞ ꯍꯥꯟꯖꯟꯈ꯭ꯔꯁꯦ꯫ ꯑꯥꯗ ꯑꯃꯨꯛ ꯌꯦꯡꯉꯨꯔꯁꯦ꯫ ꯅꯪ ꯆꯦꯈꯥꯎ ꯑꯃꯃꯝ ꯇꯣꯉꯥꯟ ꯇꯣꯉꯥꯟ ꯄꯥꯏꯔꯛꯇ꯭ꯔꯕꯅꯤꯅ꯫ ꯀꯩꯅꯣ ꯇꯧꯔꯤꯁꯤꯕꯣ? ꯐꯥꯟ ꯂꯧ ꯆꯠꯈꯤ, ꯃꯤ ꯂꯥꯛꯇ꯭ꯔꯤ꯫ ꯑꯩꯁꯦ ꯁꯥꯄꯣꯟꯗ ꯉꯥꯏꯔꯦ ꯌꯦꯟꯗꯣꯏꯁꯦ꯫ ꯍꯥꯄꯣ, ꯂꯣꯏꯁꯤꯜꯂꯁꯤꯗ꯫ ꯍꯥꯄꯣ, ꯁꯤ ꯍꯥꯄꯣ꯫ ꯍꯥꯄꯣꯗ ꯍꯥꯄꯣ꯫ ꯑꯅꯤ ꯑꯅꯤ꯫ ꯃꯣꯟ ꯈꯥꯡ ꯈꯥꯡ꯫ ꯅꯣꯏ ꯄꯣꯂꯤꯊꯤꯟ ꯅꯪꯅ ꯀꯌꯥ ꯂꯩꯔꯛꯏꯅꯣ ꯁꯦ? ꯑꯗꯨꯗꯤ ꯃꯥꯄꯜ꯫ ꯏꯆꯦ, ꯃꯥꯄꯜ꯫ ꯍꯩ ꯃꯍꯤ ꯌꯥꯎꯅꯔꯤꯕꯣ? ꯆꯆꯥ, ꯑꯩꯅ ꯐ꯭ꯔꯤꯖꯇ ꯑꯁꯦꯡꯕ ꯃꯥꯜꯍꯜꯂꯣꯏ, ꯔꯤꯌꯦꯂꯤꯇꯤ ꯃꯥꯜꯍꯜꯂꯣꯏ꯫ ꯑꯩ ꯄꯨꯟꯅ ꯈꯣꯏꯔꯝꯒꯦꯀꯣ꯫ ꯑꯩꯁꯦ, ꯏꯆꯦꯃ, ꯑꯇꯣꯞꯄ ꯂꯥꯟ ꯑꯃꯒꯤ ꯋꯥꯈꯜ ꯈꯜꯂꯨꯅꯣꯕ꯫ ꯑꯩꯅꯗꯤ ꯏꯆꯜ ꯏꯆꯦꯅꯦꯅ ꯈꯜꯂꯕꯅꯦꯕ꯫ ꯍꯣꯏ꯫ ꯑꯗꯨꯅ ꯕꯣꯔꯁꯦ ꯍꯣꯏ꯫ ꯅꯨꯡꯉꯥꯏ ꯌꯥꯏꯐꯕ ꯑꯣꯏꯕꯤꯌꯨ ꯍꯥꯏꯅ ꯅꯣꯏꯒꯤ ꯄꯤꯕꯥꯅꯦꯅ ꯈꯜꯂꯒ ꯄꯤꯕꯤꯒꯗꯕꯅꯤꯀꯣ꯫ ꯍꯣꯏ, ꯍꯣꯏ꯫ ꯑꯩ ꯑꯃꯨꯛꯇꯪ ꯌꯥꯏꯐꯕ ꯃꯇꯨꯡꯗ ꯁꯤꯗꯒꯤ ꯍꯦꯟꯅ ꯆꯥꯎꯅ ꯆꯥꯎꯅ ꯀꯟꯕ ꯑꯣꯏꯖꯩꯀꯣ꯫ ꯏꯆꯟ ꯀꯧꯕ꯫ ꯁꯤꯗꯒꯤ ꯀꯩ ꯁꯥꯕ ꯉꯝꯗꯅ ꯅꯨꯡꯉꯥꯏ ꯌꯥꯏꯐꯕ ꯑꯣꯏꯔꯣ꯫ ꯋꯥ ꯈꯔ ꯐꯔꯣ ꯍꯥꯏꯔꯝꯃꯣ꯫ ꯑꯗꯨꯃꯥꯏꯅ ꯑꯗꯨ ꯍꯥꯏꯌꯣꯕ꯫ ꯈꯤꯇꯪ ꯅꯨꯡꯉꯥꯏꯇꯦ꯫ ꯂꯥꯡꯃꯣꯟꯅꯦ ꯁꯥꯗꯣꯏꯁꯦ ꯄꯨꯔꯥ ꯄꯤꯌꯣꯔ꯫ ꯑꯩꯈꯣꯏ ꯁꯨꯒꯔ ꯐ꯭ꯔꯤ꯫ ꯁꯨꯒꯔ ꯐ꯭ꯔꯤꯒꯤ ꯂꯥꯡꯃꯣꯟꯅꯦ꯫ ꯁꯤ ꯁꯤꯖꯤꯟꯅꯩꯌꯦ꯫ ꯁꯤꯁꯤꯅ ꯆꯦ, ꯗꯗꯥꯒꯤ, ꯅꯣꯏ ꯗꯗꯥꯒꯤ ꯉꯥꯎꯁꯤꯟꯅꯕꯗꯗꯤ ꯂꯤꯛꯀꯅꯨꯍꯦ꯫ ꯑꯗꯒꯤ ꯁꯤꯁꯤꯅꯅꯦ, ꯑꯩꯈꯣꯏ ꯂꯟꯆꯦꯟꯕꯒꯤ, ꯁꯤꯁꯤꯅꯅꯦ, ꯒꯣꯜꯐꯅꯥꯒꯤ꯫ ꯃꯃꯥꯡꯂꯣꯝꯗꯒꯤ ꯅꯝꯒꯗꯕꯅꯤ, ꯃꯁꯛ ꯑꯝꯇ ꯅꯝꯒꯅꯨ꯫ ꯅꯪ ꯐꯨꯔꯤꯠꯇꯨꯗꯤ ꯄꯥꯝꯗꯕ ꯃꯥꯜꯂꯦ꯫ ꯌꯨꯝ ꯁꯥꯕ ꯉꯝꯃꯣꯏꯌꯣ꯫ ꯌꯨꯝ ꯁꯥꯕ ꯉꯝꯕ ꯋꯥꯎ ꯆꯥꯎꯕꯒꯤ ꯍꯥꯏꯌꯣ, ꯋꯥꯡ ꯆꯥꯎꯕ ꯅꯠꯇꯦ꯫ ꯋꯥꯎ ꯆꯥꯎꯕ ꯍꯥꯏꯌꯦ꯫ ꯆꯥꯎꯅ ꯑꯃꯨꯛ ꯀꯧꯅꯕ꯫ ꯀꯔꯝꯕ ꯁꯤ ꯌꯨꯝꯁꯤꯔꯣ, ꯀꯔꯝꯕ ꯌꯨꯝꯅꯣ? ꯑꯦꯛꯁꯟ, ꯌꯥꯔꯦ, ꯌꯥꯔꯦ꯫ ꯑꯩꯗꯤ ꯊꯥꯡ ꯁꯨꯔꯤ ꯂꯩꯇ꯭ꯔꯗꯤ ꯐꯤ ꯌꯥꯔꯔꯣꯏ꯫ ꯍꯌꯦꯡ ꯑꯃꯨꯛꯇ ꯌꯥꯝ ꯌꯥꯝ ꯅꯠꯇ꯭ꯔꯥ? ꯑꯦ, ꯁꯣꯏꯗꯣꯛꯈꯤꯅꯤꯀꯣ꯫ ꯑꯩ ꯅꯍꯥꯟꯅꯦ, ꯅꯦꯆꯝꯕꯤ ꯍꯣꯏꯗꯅꯦ, ꯂꯨꯄꯥ 10ꯅꯤ, ꯂꯨꯄꯥ 10ꯅꯤ ꯆꯪꯕꯤ ꯊꯥꯗꯒꯦ ꯇꯧꯕꯅꯦ꯫ ꯍꯥ? ꯉꯥꯏꯈꯣ ꯑꯝꯇ꯫ ꯍꯩꯔꯥꯡꯉꯤꯉꯥꯏꯗ ꯖꯨ ꯏꯔꯥꯡꯕꯅꯦ꯫ ꯑꯦ, ꯅꯣꯏ ꯁꯥꯎꯟꯗꯨꯗꯤ ꯌꯥꯎꯅꯤ, ꯇꯞ ꯇꯞ꯫ ꯁꯥꯡꯁꯨꯏꯁꯤꯅ ꯀꯔꯤꯅꯣ? ꯔꯣꯁꯅꯤꯒꯤ꯫ ꯁꯦ, ꯁꯦ꯫ ꯏꯆꯥꯅ ꯊꯃꯣꯏ ꯁꯦꯡꯅ ꯍꯥꯏꯔ꯫ ꯗꯈꯤꯅꯥ ꯍꯥꯞꯇꯗꯤ꯫ ꯅꯉꯣꯟꯗ ꯄꯤꯗꯣꯏ ꯕꯣꯔꯁꯦ ꯑꯝꯇ ꯁꯤꯡꯉ ꯂꯩꯔꯝꯃꯦ, ꯑꯝꯇ ꯈꯨꯔꯨꯝꯃꯁꯤ꯫ ꯑꯁ꯫ ꯅꯨꯡꯉꯥꯏꯖꯔꯦꯍꯦ꯫ ꯅꯨꯡꯉꯥꯏꯔꯣ, ꯅꯨꯡꯉꯥꯏꯔꯣ, ꯅꯨꯡꯉꯥꯏꯔꯣ꯫ ꯌꯥꯝꯃꯟꯒꯅꯨ, ꯌꯥꯝꯃꯟꯒꯅꯨ, ꯌꯥꯝꯃꯟꯒꯅꯨ꯫ ꯇꯨ, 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 ꯁꯤ, ꯑꯁꯤꯅ ꯌꯥꯝ ꯍꯣꯔꯦ ꯄꯩꯗꯣꯏꯁꯦ꯫ ꯑꯦ, ꯀꯩꯅꯣ ꯑꯩ ꯅꯣꯡꯇ ꯄꯩꯗꯦ ꯀꯩꯅꯣ? ꯑꯩꯈꯣꯏ ꯊꯣꯏꯅꯥꯎꯗꯤ ꯑꯁꯤꯗꯤ ꯕꯦꯔꯥ ꯀꯥꯏꯀꯣ꯫ ꯕꯦꯔꯥ ꯀꯥꯏ꯫ ꯆꯥꯝꯃ, ꯆꯥꯝꯃ꯫ ꯄꯤꯔꯦ꯫